ꯃꯌꯥꯝ, ꯉꯁꯤꯁꯨ ꯉꯥ ꯊꯣꯡꯒꯦ꯫ ꯉꯁꯤꯁꯨ ꯉꯥ ꯊꯣꯡꯕꯒꯤ ꯎꯄꯥꯏ ꯂꯩꯇꯦ꯫ ꯉꯥ ꯊꯣꯡꯕ ꯅꯠꯇꯅ꯫ ꯈꯥꯡ ꯊꯥꯡꯒꯠꯂꯦ꯫ ꯈꯥꯡꯁꯦ ꯍꯧꯖꯤꯛ ꯁꯥꯔ ꯃꯥꯜꯂꯦ, ꯊꯥꯎ ꯍꯩꯖꯤꯜꯂꯒꯦ꯫ ꯖꯣꯔꯣ, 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 ꯖꯣꯔꯣ ꯍꯩꯖꯤꯜꯂꯒꯦ꯫ ꯁꯤꯒ ꯊꯣꯡꯗꯣꯏꯅꯤ꯫ ꯑꯩ ꯀꯤꯁꯨꯝ ꯑꯩ ꯆꯥꯝꯅꯗꯤ ꯂꯣꯏꯔꯦꯕ, 10ꯃꯨꯛ ꯆꯥꯝꯃꯦ ꯀꯦꯡꯒꯗ꯭ꯔꯥ ꯍꯥꯏꯅꯀꯣ꯫ ꯃꯣꯔꯣꯛ ꯇꯨꯔꯣꯛꯀ ꯀꯛꯇ꯭ꯔꯤ ꯑꯗꯨ ꯃꯌꯥꯝꯁꯨ ꯎꯔꯦ꯫ ꯐꯗꯤꯒꯣꯝꯁꯨ ꯉꯁꯤꯗꯤ ꯂꯩꯔꯦ꯫ ꯐꯗꯤꯒꯣꯝꯁꯨ ꯍꯣꯡꯅ ꯄꯤꯔꯦ, ꯂꯨꯄꯥ 10ꯒꯤꯅꯤ꯫ ꯑꯗꯣ ꯌꯦꯡꯃꯤꯟꯅꯔꯁꯤ꯫ ꯊꯥꯎ ꯍꯩꯖꯤꯜꯂꯦ, ꯊꯥꯎ, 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 ꯊꯥꯎ ꯃꯨꯟꯕ ꯉꯥꯏꯃꯤꯟꯅꯔꯁꯤ ꯃꯌꯥꯝ꯫ Hi guys, good morning guys. ꯃꯌꯥꯝ, ꯊꯥꯎꯁꯨ ꯃꯨꯜꯂꯦ꯫ ꯑꯗꯣ ꯑꯍꯥꯟꯕꯗ ꯑꯩ ꯉꯥ ꯃꯊꯥ ꯍꯥꯞꯆꯤꯟꯒꯦ꯫ ꯉꯁꯤꯁꯦ ꯋꯥꯈꯜꯁꯨ ꯌꯥꯝ ꯅꯨꯡꯉꯥꯏꯇꯦ꯫ ꯀꯔꯤꯒꯤꯅꯣ ꯍꯥꯏꯗꯤ 1K ꯐꯥꯗ꯭ꯔꯦ꯫ ꯑꯗꯨꯅ ꯑꯩꯈꯣꯏ ꯑꯌꯨꯛ ꯉꯟꯇꯥꯗ ꯕ꯭ꯔꯦꯛꯐꯥꯁꯇ ꯑꯃꯗ ꯌꯥꯎꯍꯜꯂꯦꯕ꯫ ꯄꯩꯁꯥꯒ ꯂꯩꯅꯒ ꯇꯧꯕ ꯅꯠꯇꯦꯀꯣ ꯃꯌꯥꯝ꯫ ꯁꯦ ꯍꯥꯞꯄꯦꯀꯣ꯫ ꯉꯥ ꯃꯊꯥ ꯑꯍꯨꯝ ꯁꯨꯕꯅꯤ꯫ ꯑꯍꯨꯝ, ꯃꯔꯤ, ꯃꯉꯥ꯫ ꯉꯁꯤꯗꯤ ꯅꯍꯥꯟꯒꯤꯗꯨꯅ ꯕꯥꯎꯅꯤ꯫ ꯉꯁꯤꯒꯤꯁꯤꯅ ꯉꯥꯁꯤꯡꯅꯤ꯫ ꯃꯌꯥꯝ ꯎꯕꯤꯕ꯭ꯔꯥ? ꯃꯊꯥꯁꯦ ꯃꯔꯤ꯫ ꯆꯥꯎꯗꯤ ꯆꯥꯎꯔꯦ ꯉꯥ ꯂꯧꯔꯛꯏꯁꯦ ꯉꯁꯤ꯫ ꯌꯦꯡꯉꯨꯅꯦ ꯃꯌꯥꯝ꯫ ꯁꯦ ꯃꯔꯨꯝꯁꯨ ꯌꯥꯎꯔꯦꯀꯣ ꯁꯥꯏꯠꯇ ꯐꯖꯅ꯫ ꯁꯤꯅꯤ ꯉꯥꯁꯦ꯫ ꯈꯜꯂꯦ꯫ ꯇꯣꯃꯦꯇꯣ ꯍꯥꯞꯄꯦ, ꯍꯥꯏꯕꯗꯤ ꯈꯥꯃꯦꯟ ꯑꯁꯤꯟꯕꯤ꯫ ꯌꯥꯝ ꯁꯝꯖꯜꯂꯦ ꯉꯁꯤꯒꯤ ꯚꯤꯗꯤꯑꯣꯁꯦ꯫ ꯁꯥꯏ ꯃꯇꯦꯛꯁꯤꯕꯨꯗꯤ ꯃꯌꯥꯝꯅ ꯈꯪꯉꯦꯗꯅꯀꯣ꯫ ꯑꯗꯣ ꯑꯩ ꯇꯤꯜꯍꯧ ꯆꯅꯝꯅꯗꯤ ꯉꯧꯗꯦ꯫ ꯁꯤꯅꯤ ꯉꯥ ꯊꯣꯡꯕꯒꯤꯅꯤ꯫ ꯁꯤꯅ ꯑꯩꯈꯣꯏꯒꯤ ꯌꯦꯔꯨꯝ, ꯑꯩꯈꯣꯏꯒꯤ ꯃꯥꯛꯁꯦ ꯃꯔꯨꯝ ꯊꯨꯡꯉꯝꯃꯦ꯫ ꯃꯔꯨꯝꯁꯦ ꯑꯩꯈꯣꯏ ꯇꯤꯜꯍꯧ ꯆꯅꯝꯅ ꯐꯖꯅ ꯃꯔꯣꯏ ꯃꯄꯥꯡ ꯇꯧꯔꯒ ꯉꯧꯔꯦ꯫ ꯁꯦ ꯉꯥ ꯃꯔꯨꯝꯅꯤꯀꯣ꯫ ꯉꯥ ꯃꯔꯨꯝꯁꯦ ꯌꯦꯔꯨꯝ ꯍꯥꯏꯇꯥꯔꯦꯀꯣ꯫ ꯁꯤꯅꯤ꯫ ꯃꯌꯥꯝ ꯎꯕ꯭ꯔꯥ? ꯁꯤꯅꯤ꯫ ꯍꯥꯎꯅꯕ ꯉꯧꯊꯔꯒꯦ ꯃꯌꯥꯝ꯫ ꯁꯝꯖꯜꯂꯦ ꯉꯁꯤꯗꯤ ꯚꯤꯗꯤꯑꯣꯁꯦ ꯌꯥꯝꯅ ꯁꯥꯡꯍꯟꯗ꯭ꯔꯦ꯫ ꯁꯤꯅ ꯉꯥ ꯊꯣꯡꯕꯒꯤ ꯃꯨꯜꯂꯦ꯫ ꯇꯣꯃꯦꯇꯣꯅ ꯈꯥꯃꯦꯟ ꯑꯁꯤꯟꯕꯤ ꯍꯥꯞꯄꯦ꯫ ꯉꯥꯛꯇꯪ ꯂꯩꯔ ꯃꯔꯣꯏ ꯃꯄꯥꯡ ꯐꯖꯅ ꯍꯥꯞꯆꯤꯜꯂꯅꯤ꯫ ꯃꯔꯣꯏ ꯃꯄꯥꯡ ꯍꯥꯞꯆꯤꯜꯂꯒ ꯐꯖꯅ ꯏꯁꯤꯡ ꯍꯩꯖꯤꯜꯂꯅꯤ꯫ ꯏꯁꯤꯡ ꯍꯩꯖꯤꯜꯂꯒ ꯉꯥ ꯍꯥꯞꯄꯅꯤ꯫ ꯁꯤꯅꯤ ꯃꯌꯥꯝ ꯉꯁꯤꯒꯤ ꯃꯊꯦꯜꯁꯦ꯫ ꯃꯌꯥꯝ, ꯉꯥ ꯊꯣꯡꯕ ꯂꯣꯏꯁꯤꯜꯂꯦ꯫ ꯉꯥ ꯊꯣꯡꯕ ꯃꯆꯨꯁꯨ ꯐꯖꯔꯦꯍꯦ꯫ ꯋꯥꯎ, ꯉꯁꯤꯗꯤ ꯃꯆꯨꯒꯁꯦ ꯐꯖꯅ ꯃꯅꯤꯡ ꯈꯥ ꯇꯝꯅ ꯍꯥꯞꯄꯕꯅꯤ꯫ ꯎꯕ꯭ꯔꯥ? ꯉꯥ ꯃꯔꯨꯝ꯫ ꯃꯌꯥꯝ ꯐꯗꯤꯒꯣꯝ ꯍꯥꯞꯄꯦꯍꯦ꯫ ꯉꯁꯤꯗꯤ ꯐꯗꯤꯒꯣꯝ ꯍꯥꯞꯄꯦꯍꯦ꯫ ꯍꯥꯞꯆꯜꯂꯒꯦ꯫ ꯂꯣꯏꯔꯦ꯫ ꯍꯦꯜꯂꯣ ꯃꯌꯥꯝ, ꯆꯥꯔꯝꯗꯥꯏꯒꯤ ꯃꯇꯦꯛꯅꯤ ꯑꯁꯤꯁꯦ꯫ ꯃꯌꯥꯝ ꯌꯦꯡꯃꯤꯟꯅꯁꯤ꯫ ꯆꯥꯕ ꯈꯣꯠꯄꯗꯤ ꯑꯩ ꯎꯠꯆꯔꯔꯣꯏꯒꯦ, ꯀꯩꯒꯤꯅꯣ ꯍꯥꯏꯗꯤ ꯃꯤ ꯃꯌꯥꯝ ꯂꯥꯛꯑꯕꯅꯤꯅ ꯑꯩꯁꯦ ꯆꯥꯕ ꯊꯛꯄ ꯑꯃꯨꯛ ꯀꯃꯥꯏꯅ ꯎꯠꯇꯣꯏꯅꯣ ꯃꯌꯥꯝꯗ ꯑꯃꯨꯛꯀꯣ꯫ ꯑꯗꯨꯅꯤ ꯃꯌꯥꯝ ꯌꯦꯡꯃꯤꯟꯅꯁꯤ꯫